ꯅꯨꯃꯤꯠꯇꯨꯃ ꯅꯣꯚꯥꯒ ꯑꯂꯤꯒꯗꯨ ꯋꯥ ꯑꯃ ꯐꯥꯎꯕ ꯍꯥꯏꯅꯈꯤꯗ꯭ꯔꯦ꯫ ꯇꯨꯝꯁꯨ ꯇꯨꯝꯅꯗ꯭ꯔꯦ, ꯀꯧꯁꯨ ꯀꯧꯅꯗ꯭ꯔꯦ꯫ ꯑꯂꯤꯅ ꯍꯟꯅ ꯐꯥꯎꯕ ꯌꯦꯡꯂꯛꯇꯦ꯫ ꯅꯣꯚꯥ ꯀꯞꯅꯤꯡꯕꯗꯨ ꯈꯥꯡꯖꯤꯜꯂꯗꯨꯅ ꯍꯌꯦꯡ ꯅꯣꯡꯉꯥꯟꯕ ꯉꯥꯏꯔꯒꯦ ꯍꯥꯏꯅ ꯑꯍꯤꯡꯗꯨꯃ ꯋꯥꯅ ꯈꯥꯡꯂꯤ꯫ ꯑꯂꯤꯗꯨ ꯇꯨꯝꯕ ꯌꯥꯗ꯭ꯔꯗꯨꯅ ꯃꯥꯒꯤ ꯕꯦꯗ ꯑꯗꯨꯗ ꯃꯐꯝ ꯑꯃꯗ ꯑꯃꯨꯛ ꯆꯦꯞ, ꯑꯃꯗ ꯑꯃꯨꯛ ꯇꯧꯗꯨꯅ ꯈꯥꯡꯂꯤ꯫ ꯅꯣꯚꯥꯒꯤ ꯕꯦꯗꯅ ꯃꯈꯥ ꯊꯪꯕꯗꯅꯤ, ꯃꯊꯛꯇ ꯑꯂꯤꯒꯤ ꯕꯦꯗ ꯂꯩꯕꯅꯤ꯫ ꯑꯂꯤꯅ ꯇꯧꯔꯤꯕꯁꯤꯡꯗꯨ ꯅꯣꯚꯥꯗꯤ ꯌꯦꯡꯗꯨꯅ ꯈꯥꯝꯕ ꯌꯥꯗ ꯄꯤꯔꯥꯡ ꯁꯤꯟꯊꯈꯤ, ꯂꯝꯍꯦꯟꯕꯤ ꯑꯣꯏꯗꯨꯅ꯫ ꯈꯥꯝꯂꯨꯕꯁꯨ ꯇꯧꯗ꯭ꯔꯦ, ꯁꯤꯟꯊꯍꯜꯂꯤ ꯑꯗꯨꯃꯛ, ꯑꯗꯨꯕꯨ ꯃꯈꯣꯜꯗꯤ ꯊꯣꯛꯇꯦ, ꯇꯨꯃꯤꯟꯅ ꯀꯞꯆꯩ꯫ ꯑꯂꯤꯁꯨ ꯈꯪꯗꯕ ꯅꯠꯇꯦ ꯅꯣꯚꯥꯒꯤ ꯃꯇꯧ ꯑꯗꯨ ꯂꯣꯟꯅ ꯌꯦꯡꯖꯗꯨꯅ ꯃꯥꯁꯨ ꯈꯣꯟꯖꯦꯜ ꯊꯣꯛꯇ ꯊꯃꯣꯏꯅꯨꯡꯗ ꯀꯞꯆꯩ꯫ ꯑꯃꯔꯗꯤ ꯑꯅꯤꯗꯨꯅ ꯇꯧꯅꯔꯤꯕꯗꯨ ꯀꯔꯤ ꯃꯇꯧꯅꯣ ꯈꯟꯗꯨꯅ ꯇꯨꯃꯤꯟꯅ ꯑꯗꯨꯝ ꯂꯩ, ꯍꯪꯂꯨꯕꯁꯨ ꯇꯧꯗꯦ꯫ ꯃꯊꯪꯒꯤ ꯅꯨꯃꯤꯠꯅꯤ꯫ ꯑꯂꯤ ꯇꯨꯝ ꯍꯧꯒꯠꯂꯛꯇꯨꯅ ꯃꯈꯥꯗ ꯀꯨꯝꯊꯔꯛꯏ꯫ ꯅꯣꯚꯥ ꯍꯧꯒꯠꯂꯝꯂꯦ, ꯔꯨꯝ ꯑꯗꯨꯗꯁꯨ ꯂꯩꯔꯝꯗ꯭ꯔꯦ꯫ ꯑꯂꯤ ꯅꯣꯚꯥꯒꯤ ꯕꯦꯗ ꯑꯗꯨꯗ ꯃꯤꯠꯐꯝ ꯊꯝꯗꯨꯅ ꯉꯥꯏꯍꯥꯛꯇꯤ ꯌꯦꯡꯖꯩ꯫ ꯆꯝꯅ ꯌꯦꯡꯕ ꯃꯤꯠꯌꯦꯡ ꯅꯠꯇꯦ, ꯅꯨꯡꯁꯤ ꯃꯤꯠꯌꯦꯡꯅꯤ ꯌꯦꯡꯂꯤꯕ ꯑꯗꯨꯕꯨ꯫ ꯃꯥꯒꯤ ꯃꯐꯝꯗ ꯐꯣꯡꯅ ꯌꯦꯡꯕ ꯉꯝꯗ꯭ꯔꯕ ꯅꯨꯡꯁꯤ ꯃꯤꯠꯌꯦꯡꯅꯤ꯫ ꯈꯝꯕꯟꯖꯕꯒꯤꯅꯤ, ꯄꯥꯝꯃꯨꯕꯒꯤ, ꯑꯩꯒꯤꯇ ꯑꯣꯏꯅꯤꯡꯕꯒꯤ꯫ ꯑꯗꯨꯕꯨ ꯃꯤꯠꯌꯦꯡ ꯑꯗꯨ ꯂꯣꯠꯀꯦ ꯈꯟꯅ ꯂꯣꯠꯂꯕ꯭ꯔꯥ? ꯎꯠꯊꯣꯛꯂꯨꯕ ꯇꯧꯔꯔꯣꯏ, ꯃꯥꯒꯤ ꯃꯐꯝꯗ ꯂꯣꯠꯂꯕꯅꯤ ꯑꯗꯨꯃꯛ ꯊꯃꯣꯏꯒꯤ ꯀꯥꯆꯤꯜ ꯑꯃꯗ꯫ ꯑꯂꯤ ꯒ꯭ꯌꯥꯟ ꯂꯥꯛꯂꯕ ꯃꯥꯜꯂꯦ, ꯋꯥꯁꯔꯨꯝꯗ ꯆꯪꯂꯛꯏ꯫ ꯕ꯭ꯔꯁ ꯇꯧꯊꯣꯛꯂꯒ ꯊꯣꯛꯂꯛꯏ꯫ ꯃꯥꯏꯊꯣꯡꯗꯨ ꯑꯣꯟꯈꯤꯗꯨꯅ ꯑꯁꯥꯎꯕꯒꯤ ꯁꯛꯐꯝꯗ ꯁꯛꯂꯣꯟ ꯍꯣꯡꯈꯤ꯫ ꯅꯣꯚꯥ ꯆꯤꯌꯔ ꯑꯗꯨꯗ ꯐꯝꯗꯨꯅ ꯂꯥꯏꯔꯤꯛ ꯄꯥꯗꯨꯅ ꯂꯩꯔꯝꯃꯤ꯫ ꯅꯣꯚꯥ ꯑꯂꯤꯗ ꯅꯨꯡꯁꯤ ꯃꯤꯠꯌꯦꯡ ꯌꯦꯡꯂꯛꯏ꯫ ꯑꯂꯤ ꯅꯣꯚꯥꯕꯨ ꯍꯟꯅ ꯐꯥꯎꯕ ꯌꯦꯡꯗꯦ꯫ ꯇꯥꯋꯦꯜꯗꯨ ꯊꯝꯃꯒ ꯊꯣꯛꯀꯦ ꯇꯧꯏ꯫ ꯅꯣꯚꯥ ꯃꯥꯏꯊꯣꯡ ꯂꯨꯛꯊꯗꯨꯅ ꯄꯦꯟꯗꯅ ꯇꯞꯅ ꯍꯥꯏꯔꯛꯏ, "ꯗꯗꯥ, ꯗꯗꯥꯒꯤ ꯈꯣꯡꯐꯝꯁꯤ ꯀꯔꯤꯅꯣ? ꯗꯗꯥꯅ ꯂꯧꯔꯤꯕ ꯁꯛꯂꯣꯟ ꯑꯗꯨꯅ ꯀꯔꯤꯅꯣ? ꯏꯐꯝꯗ ꯑꯝꯇ ꯍꯥꯏꯌꯨ꯫" ꯑꯂꯤ ꯊꯥꯡꯂꯝꯕ ꯈꯣꯡꯊꯥꯡꯗꯨ ꯂꯦꯞꯂꯒ ꯃꯥꯏꯗꯨ ꯁꯠ ꯑꯣꯟꯁꯤꯜꯂꯛꯇꯨꯅ ꯄꯥꯎꯈꯨꯝ ꯄꯤꯔꯛꯏ, "ꯑꯩ ꯅꯉꯣꯟꯗ ꯑꯃꯨꯛ ꯍꯟꯅ ꯌꯦꯠꯄ ꯄꯥꯝꯗ꯭ꯔꯦ꯫ ꯅꯪꯅ ꯅꯪꯒꯤ ꯑꯄꯥꯝꯕꯒꯤ ꯂꯝꯕꯤꯗ ꯆꯠꯈꯤꯕꯗ ꯑꯩ ꯀꯔꯤꯁꯨ ꯍꯥꯏꯔꯣꯏ꯫ ꯅꯪꯒꯤ ꯑꯄꯥꯝꯕ ꯇꯧꯖꯔꯣ꯫" ꯅꯣꯚꯥ ꯀꯞꯅꯤꯡꯕꯗꯨ ꯐꯥꯖꯤꯜꯂꯒ ꯑꯂꯤꯒꯤ ꯃꯅꯥꯛꯇ ꯆꯪꯁꯤꯜꯂꯛꯇꯨꯅ, "ꯗꯗꯥ, ꯑꯩꯅ ꯀꯔꯤ ꯂꯥꯟꯈ꯭ꯔꯒꯦ? ꯑꯩꯅ ꯀꯔꯤ ꯂꯥꯟꯈꯤꯕꯒꯤꯅꯣ ꯗꯗꯥꯅ ꯉꯁꯤ ꯑꯩꯕꯨ ꯂꯥꯞꯊꯣꯛꯄ ꯄꯥꯝꯂꯤꯕ? ꯑꯩꯅ ꯀꯔꯤ ꯑꯔꯥꯟꯕ ꯈꯣꯡꯊꯥꯡ ꯊꯥꯈ꯭ꯔꯒꯦꯕ ꯉꯁꯤ ꯗꯗꯥꯅ ꯑꯩꯕꯨ ꯃꯤꯔꯥꯏꯔꯤꯁꯦ?" "ꯑꯩ ꯋꯥ ꯃꯈꯥ ꯇꯥꯅ ꯉꯥꯡꯅꯕ ꯄꯥꯝꯗ꯭ꯔꯦ꯫ ꯑꯩꯅ ꯑꯃꯨꯛ ꯇꯥꯛꯂꯨꯗ꯭ꯔꯕꯁꯨ ꯅꯪꯅ ꯍꯦꯟꯅ ꯈꯪꯐꯝ ꯊꯣꯛꯏ꯫ ꯅꯪ ꯑꯉꯥꯡ ꯃꯆꯥꯁꯨ ꯅꯠꯇꯦ꯫ ꯋꯥꯈꯜ ꯃꯄꯨꯡ ꯐꯥꯔꯕꯅꯤ꯫ ꯅꯁꯥꯅ ꯈꯪꯖꯧ ꯀꯔꯤ ꯂꯥꯟꯈꯤꯒꯦ ꯍꯥꯏꯕꯗꯣ꯫" ꯑꯁꯤ ꯍꯥꯏꯔꯝꯂꯒ ꯆꯠꯀꯦ ꯇꯧꯏ꯫ ꯅꯣꯚꯥꯅ ꯑꯂꯤꯒꯤ ꯈꯨꯗꯥꯡꯗꯨ ꯇꯥꯞ ꯐꯥꯏ, ꯑꯗꯨꯒ, "ꯑꯗꯨꯗꯤ ꯍꯥꯏꯌꯨ, ꯑꯩꯒꯤ ꯏꯔꯥꯜ ꯀꯔꯤꯅꯣ?" ꯈꯪꯍꯧꯗꯦ, ꯑꯂꯤꯒꯤ ꯈꯨꯠꯆꯥꯎꯗꯨꯅ ꯅꯣꯚꯥꯒꯤ ꯃꯥꯏꯗ ꯁꯥꯐꯨ ꯀꯟꯅ ꯊꯥꯈꯤꯕ꯫ ꯅꯣꯚꯥ ꯈꯥꯝꯗꯨꯅ ꯊꯝꯂꯝꯕ ꯃꯤꯠꯀꯤ ꯄꯤ ꯃꯥꯁꯨ ꯃꯅꯤꯡ ꯇꯝꯅ ꯁꯤꯟꯊꯍꯜꯂꯛꯏ꯫ ꯃꯈꯣꯜꯁꯨ ꯊꯣꯛꯅ ꯀꯞꯂꯛꯏ꯫ ꯈꯟꯊꯕ ꯇꯧꯗ ꯊꯣꯛꯈꯤꯕꯅꯤ꯫ ꯑꯂꯤ ꯈꯨꯕꯥꯛꯇꯨ ꯄꯥꯏꯁꯤꯟꯖꯔꯒ ꯈꯥꯝꯕ ꯉꯝꯗ ꯃꯈꯣꯜ ꯊꯣꯛꯅ ꯀꯞꯂꯛꯏ꯫ ꯅꯣꯚꯥꯅ, "ꯗꯗꯥ, ꯑꯩꯒꯤ ꯏꯔꯥꯜꯁꯦ ꯀꯔꯤꯅꯣ ꯍꯥꯏꯌꯨ ꯑꯃꯨꯛꯇ꯫ ꯍꯥꯏꯌꯨ꯫ ꯑꯩꯒꯤ ꯏꯔꯥꯜꯁꯦ ꯀꯔꯤꯅꯣ? ꯍꯥ? ꯑꯩꯒꯤ ꯏꯔꯥꯜꯁꯦ ꯀꯔꯤꯅꯣꯕ?" ꯑꯂꯤꯒꯤ ꯃꯁꯥꯗꯨ ꯅꯤꯛꯇꯨꯅ ꯄꯦꯟꯗꯕꯗꯨ ꯍꯥꯏꯔꯛꯄꯅꯤ꯫ ꯑꯂꯤ ꯀꯞꯄꯗꯨ ꯈꯥꯡꯖꯅꯕ ꯍꯣꯠꯅꯩ꯫ ꯃꯤꯠꯂꯨ ꯄꯤꯔꯥꯡ ꯃꯍꯥꯛꯁꯨ ꯃꯅꯤꯡ ꯇꯝꯍꯟꯅꯤꯡꯉꯛꯇ꯭ꯔꯤꯕ꯭ꯔꯥ, ꯊꯝꯂꯤꯕꯔꯥ, ꯑꯗꯨꯃꯛ ꯂꯣꯠꯇꯨꯅ ꯂꯣꯠꯇꯨꯅ ꯀꯌꯥꯝꯕꯨ ꯀꯨꯏꯅ ꯊꯝꯕ ꯉꯝꯒꯅꯤ? ꯑꯂꯤ ꯅꯣꯚꯥꯗ ꯁꯣꯛꯆꯕꯁꯨ ꯉꯝꯖꯗ ꯇꯞꯅ ꯍꯥꯏꯔꯛꯏ, ꯁꯧꯔꯥꯡꯅꯅ, "ꯆꯨꯝꯂꯦꯟꯁꯦ ꯀꯅꯥꯅꯣ?" ꯋꯥꯍꯪ ꯑꯗꯨꯒꯤꯅꯤ ꯃꯤꯠꯌꯦꯡ ꯂꯥꯟꯕꯒꯤꯅꯤ ꯈꯟꯈꯤꯕꯅꯤ꯫ ꯅꯨꯡꯁꯤꯔꯨꯕꯅ, ꯅꯨꯡꯁꯤꯕ ꯍꯦꯟꯃꯟꯈꯤꯗꯨꯅ꯫ ꯅꯣꯚꯥ ꯑꯂꯤꯒꯤ ꯋꯥꯍꯩ ꯑꯗꯨꯗ ꯄꯤꯔꯥꯡꯂꯛꯇ ꯅꯣꯛꯐꯦꯠ ꯇꯧꯗꯨꯅ ꯍꯥꯏꯔꯛꯏ, "ꯋꯥꯍꯪ ꯑꯗꯨꯒꯤꯔꯥ ꯗꯗꯥꯅ ꯉꯁꯤ ꯑꯩꯉꯣꯟꯗ ꯂꯥꯞꯊꯣꯛꯄ ꯄꯥꯝꯂꯤꯕ?" ꯔꯨꯝ ꯑꯗꯨꯗ ꯂꯥꯎꯅꯕꯒꯤ ꯃꯈꯣꯜ ꯑꯗꯨꯗ ꯃꯃꯥꯟꯅꯕꯁꯤꯡꯗꯨ ꯂꯣꯏꯅ ꯆꯪꯁꯤꯟꯅꯔꯛꯏ꯫ ꯑꯃꯔ ꯄꯥꯈꯠꯅ ꯆꯪꯂꯛꯏ꯫ ꯆꯨꯝꯂꯦꯟꯁꯨ ꯆꯪꯉꯛꯏ꯫ ꯑꯇꯩ ꯔꯣꯍꯤꯠꯈꯣꯏꯁꯨ ꯆꯪꯂꯛꯏ꯫ ꯑꯃꯔꯅ, "ꯍꯩꯃꯥ, ꯑꯂꯤ, ꯀꯩꯅꯣ ꯅꯪ ꯇꯧꯔꯤꯁꯤꯕꯣ?" ꯅꯣꯚꯥꯅ, "ꯆꯨꯝꯂꯦꯟꯁꯦ ꯑꯇꯩ ꯀꯅꯥꯁꯨ ꯅꯠꯇꯦ꯫ ꯗꯗꯥꯅ ꯎꯔꯤꯕ, ꯗꯗꯥꯅ ꯂꯥꯟꯅ ꯎꯔꯤꯕꯗꯣ ꯌꯥꯝ ꯂꯥꯜꯂꯦ꯫ ꯃꯕꯨꯡ ꯃꯧꯄ꯭ꯋꯥ ꯑꯣꯏꯕꯒꯤ ꯃꯔꯤꯗꯨ ꯑꯗꯨ ꯅꯠꯇꯕ ꯂꯩꯅꯈꯤꯕ ꯂꯩꯇꯦ꯫" ꯑꯂꯤꯅ ꯂꯥꯟꯅ ꯎꯈꯤꯕꯅꯤ꯫ ꯅꯣꯚꯥꯒ ꯆꯨꯝꯂꯦꯟꯒꯅ ꯋꯥꯔꯤ ꯁꯥꯟꯅꯈꯤꯕꯗꯨꯗ ꯈꯝꯍꯟꯖꯕꯅꯤ꯫ ꯈꯝꯍꯟꯕꯒꯤ ꯍꯦꯟꯅ ꯈꯟꯖꯤꯟꯈꯤꯕꯅꯤ꯫ ꯑꯂꯤ ꯉꯛꯅ ꯂꯩ꯫ ꯑꯃꯔꯅ, "ꯆꯨꯝꯂꯦꯟꯁꯤ ꯅꯪ ꯀꯅꯥꯅꯣ ꯈꯪꯂꯕ꯭ꯔꯥ? ꯅꯪꯅ ꯅꯣꯚꯥꯗ ꯇꯧꯔꯤꯁꯦ?" ꯑꯂꯤ ꯑꯃꯔꯗ ꯈꯪꯅꯤꯡꯅ ꯌꯦꯡꯂꯛꯏ꯫ ꯑꯃꯔꯅ, ꯆꯨꯝꯂꯦꯟꯁꯦ ꯅꯣꯕꯥꯒꯤ ꯃꯅꯦꯒꯤ ꯃꯆꯥꯅꯤ꯫" ꯑꯂꯤ ꯉꯛꯄꯅ ꯈꯝ ꯊꯦꯡꯈ꯭ꯔꯦ꯫ ꯅꯣꯕꯥꯗ ꯌꯦꯡꯂꯛꯏ꯫ ꯅꯣꯕꯥꯒꯤ ꯃꯑꯣꯡ ꯑꯗꯨꯗ ꯒ꯭ꯌꯥꯟ ꯂꯥꯛꯂ ꯃꯥꯜꯂꯦ꯫ ꯅꯣꯕꯥꯒꯤ ꯃꯅꯥꯛꯇ ꯆꯪꯁꯤꯟꯒꯦ ꯇꯧꯏ꯫ ꯑꯗꯨꯕꯨ ꯃꯥꯅ ꯍꯥꯏꯈꯤꯕ ꯃꯌꯥꯝ ꯑꯗꯨꯅ ꯆꯪꯁꯤꯟꯕ ꯉꯝꯗ꯭ꯔꯦ꯫ ꯊꯣꯏ ꯍꯥꯏꯅ ꯀꯧꯖꯕꯁꯨ ꯉꯝꯖꯗ꯭ꯔꯦ꯫ ꯃꯥꯅ ꯂꯥꯜꯂꯕꯅꯤ, ꯃꯥꯒꯤ ꯊꯣꯏꯒꯤ ꯃꯔꯥꯜ ꯅꯠꯇꯦ꯫ ꯅꯣꯕꯥ ꯀꯞꯉꯥꯡ ꯇꯧꯗꯨꯅ, "ꯑꯩꯗꯤ ꯑꯩꯒꯤ ꯏꯖꯠꯄꯨ ꯀꯩꯁꯨ ꯂꯩꯇꯅ ꯈꯟꯕ ꯃꯤꯅꯤ꯫ ꯑꯩꯒꯤꯅꯤ ꯍꯥꯏꯕꯗ ꯑꯩꯕꯨ ꯅꯨꯡꯁꯤꯕꯤꯅꯕ ꯀꯅꯥ ꯂꯩꯇꯦ꯫ ꯉꯁꯤꯗꯒꯤ ꯏꯕꯥꯅꯤ ꯂꯣꯏꯅꯔꯕꯅꯤ꯫" ꯅꯣꯕꯥ ꯑꯁꯤ ꯍꯥꯏꯗꯨꯅ ꯀꯞ ꯀꯞꯇꯨꯅ ꯆꯠꯈ꯭ꯔꯦ꯫ ꯑꯂꯤ ꯍꯥꯏꯖꯕꯁꯨ ꯉꯝꯗ ꯂꯦꯞꯇꯨꯅ ꯂꯩꯍꯧꯏ꯫ ꯊꯃꯣꯏꯗꯁꯨ ꯆꯩꯅꯥ ꯀꯌꯥ ꯐꯥꯎꯔꯛꯏ꯫ ꯔꯣꯍꯤꯠꯀ ꯔꯤꯁꯤꯒꯗꯨ ꯊꯣꯛꯇꯨꯅ ꯔꯣꯍꯤꯠꯅ, "ꯑꯦ, ꯀꯥꯏꯗꯅꯣ ꯃꯥꯅ ꯆꯠꯂꯤꯁꯤꯅ? ꯑꯁ, ꯀꯩꯅꯣꯝ ꯁꯣꯏꯗꯅ ꯇꯧꯔꯝꯂꯅꯤ꯫ ꯂꯥꯛꯑꯣ꯫" ꯔꯤꯁꯤꯅ, "ꯍꯣꯏ꯫" ꯑꯅꯤꯗꯨ ꯑꯁꯤ ꯍꯥꯏꯗꯨꯅ ꯅꯣꯚꯥꯕꯨ ꯇꯥꯟꯅꯔꯛꯏ꯫ ꯖꯦꯝꯁ ꯔꯨꯝꯗꯒꯤ ꯊꯣꯛꯂꯛꯇꯨꯅ, "ꯑꯃꯔ, ꯀꯩꯗꯧꯔꯒꯦ? ꯅꯣꯚꯥꯅ ꯁꯥꯎꯔ ꯆꯠꯈ꯭ꯔꯤꯁꯤꯅ?" ꯑꯃꯔꯅ, "ꯖꯦꯝꯁ, ꯅꯪ ꯑꯂꯤꯁꯤꯒ ꯑꯝꯇ ꯂꯩꯃꯤꯟꯅꯔꯝꯃꯣ꯫" ꯆꯨꯝꯂꯦꯟꯗ ꯑꯃꯨꯛ ꯑꯣꯟꯁꯤꯟꯗꯨꯅ, "ꯆꯨꯝꯂꯦꯟ, ꯂꯥꯛꯑꯣ꯫" ꯑꯁꯤ ꯍꯥꯏꯗꯨꯅ ꯑꯅꯤꯗꯨꯁꯨ ꯅꯣꯚꯥꯕꯨ ꯇꯥꯟꯅꯔꯛꯏ꯫ ꯑꯂꯤ ꯆꯤꯌꯔ ꯑꯗꯨꯗ ꯇꯞꯅ ꯐꯝꯊꯔꯛꯏ꯫ ꯃꯈꯨꯠꯇꯨ ꯇꯦꯕꯜ ꯑꯗꯨꯗ ꯊꯝꯗꯨꯅ ꯇꯞꯅ ꯉꯥꯊꯔꯛꯏ꯫ ꯃꯤꯠꯇꯨ ꯇꯞꯅ ꯎꯏꯁꯤꯜꯂꯤ꯫ ꯃꯤꯠꯇꯒꯤ ꯄꯤꯁꯨ ꯇꯥꯔꯛꯏ꯫ ꯖꯦꯝꯁꯅ, "ꯑꯂꯤ, ꯅꯣꯚꯥ ꯀꯩꯁꯨ ꯇꯧꯔꯣꯏ꯫ ꯑꯦ, ꯂꯥꯛꯑꯦ꯫" ꯑꯂꯤ ꯌꯦꯡꯊꯣꯔꯛꯏ꯫ ꯃꯈꯣꯏ ꯃꯔꯤꯅ ꯅꯣꯚꯥꯕꯨ ꯔꯨꯝꯗ ꯄꯨꯁꯤꯜꯂꯛꯏ꯫ ꯅꯣꯚꯥ ꯀꯞꯄ ꯂꯦꯞꯇꯦ꯫ ꯃꯅꯥꯇꯣꯟꯗꯨꯁꯨ ꯃꯍꯤ ꯆꯦꯜꯂꯕ꯭ꯔꯥ ꯈꯪꯗꯦ, ꯁꯨꯠ ꯁꯨꯠ ꯇꯧꯏ꯫ ꯑꯂꯤ ꯆꯪꯁꯤꯜꯂꯛꯇꯨꯅ ꯍꯦꯡꯀꯔꯆꯤꯞ ꯑꯗꯨ ꯄꯤꯔꯛꯏ꯫ ꯅꯣꯚꯥ ꯍꯦꯡꯀꯔꯆꯤꯞꯇꯨ ꯂꯧꯔꯒ ꯇꯩꯊꯣꯛꯏ꯫ ꯑꯇꯩꯁꯤꯡꯗꯨ ꯍꯥꯏꯅꯗꯅ ꯊꯣꯛꯅꯈ꯭ꯔꯦ꯫ ꯔꯣꯕꯔꯠꯅ ꯊꯣꯡꯗꯨ ꯍꯥꯏꯐꯦꯠ ꯉꯥꯁꯤꯜꯂꯤ, ꯑꯗꯨꯒ ꯃꯈꯣꯏ ꯄꯨꯂꯞ ꯃꯄꯥꯟꯗ ꯂꯩ꯫ ꯑꯂꯤ ꯅꯣꯚꯥꯗ ꯌꯦꯡꯂꯛꯏ, ꯍꯥꯏꯉꯝ ꯇꯧꯉꯝꯗꯅ ꯍꯥꯏꯔꯛꯏ, "ꯊꯣꯏ, ꯑꯩ ꯈꯪꯗꯗꯅ ꯇꯧꯕꯅꯦꯕ꯫ ꯁꯥꯎꯔꯅꯣꯕꯁꯦ꯫" ꯅꯣꯚꯥ ꯁꯨꯛꯇꯣꯛꯑꯒ ꯂꯩ꯫ ꯑꯂꯤꯅ, "ꯊꯣꯏ, ꯁꯦꯕ, ꯁꯥꯎꯔꯅꯣꯕ꯫ ꯑꯩ ꯂꯥꯟꯖꯔꯦꯕ꯫ ꯁꯦꯕ꯫" ꯃꯄꯥꯟꯗ ꯂꯩꯔꯤꯕꯁꯤꯡꯗꯨ ꯊꯣꯡ ꯃꯔꯨꯝ ꯑꯗꯨꯗꯒꯤ ꯂꯣꯟꯅ ꯌꯦꯡꯗꯨꯅ ꯇꯥꯏ꯫ ꯃꯈꯣꯏ ꯄꯨꯂꯞ ꯍꯦꯛꯇ ꯌꯦꯡꯁꯤꯜꯂꯤ꯫ ꯑꯂꯤꯅ ꯅꯣꯚꯥꯗ ꯊꯦꯝꯃꯤꯅꯦꯅ ꯇꯧꯔꯤꯕꯗꯨ ꯃꯄꯥꯟꯗ ꯂꯩꯔꯤꯕꯁꯤꯡ ꯑꯗꯨꯅ ꯌꯦꯡꯂꯒ ꯇꯨꯃꯤꯟꯅ ꯅꯣꯛꯏ꯫ ꯑꯂꯤꯅ ꯅꯣꯚꯥꯕꯨ ꯊꯦꯝꯕ ꯌꯥꯕ ꯊꯦꯝꯂꯦ꯫ ꯍꯧꯖꯤꯛ ꯈꯛꯇꯗ ꯅꯣꯛꯐꯦꯠ ꯇꯧꯔꯛꯏ꯫ ꯑꯂꯤ ꯒ꯭ꯌꯥꯟ ꯇꯥꯅ ꯁꯣꯔꯗꯨ ꯁꯥꯡꯅ ꯍꯣꯟꯗꯣꯛꯏ, ꯑꯗꯨꯒ, "ꯑꯁ, ꯑꯩꯗꯤ ꯅꯪ ꯊꯦꯝꯅꯕ ꯍꯣꯠꯅꯕꯗ ꯍꯨꯃꯥꯡ ꯊꯨꯝ ꯁꯧꯔꯦ꯫" ꯅꯣꯚꯥ ꯅꯣꯛꯐꯦꯠ ꯇꯧꯔꯒ, "ꯑꯩ ꯇꯩꯊꯣꯛꯄꯤꯒꯦ꯫" ꯅꯣꯚꯥ ꯇꯥꯋꯦꯜ ꯑꯃꯅ ꯇꯩꯊꯣꯛꯄꯤꯔꯛꯏ꯫ ꯑꯂꯤ ꯅꯣꯚꯥꯗ ꯃꯤꯠꯇꯨ ꯀꯨꯞꯇꯅ ꯌꯦꯡꯂꯛꯏ꯫ ꯅꯣꯚꯥꯁꯨ ꯌꯦꯡꯂꯛꯏ꯫ ꯑꯅꯤꯗꯨ ꯌꯦꯡꯅꯈꯤꯕꯗꯒꯤ ꯃꯤꯠꯇꯨ ꯀꯨꯞꯅꯤ ꯍꯥꯏꯕ ꯀꯥꯎꯅꯈ꯭ꯔꯦ꯫ ꯉꯁꯥꯏꯗꯒꯤ ꯃꯄꯥꯟꯗꯒꯤ ꯂꯨꯝꯗꯨꯅ ꯌꯦꯡꯂꯤꯕꯅꯤ ꯔꯣꯍꯤꯠ ꯈꯣꯟꯗꯨ ꯀꯜꯂꯞ, "ꯀꯩꯅꯣ ꯇꯧꯔꯤꯗꯨꯕꯣ?" ꯌꯦꯡꯅꯔꯝꯕ ꯑꯅꯤꯗꯨ ꯄꯨꯡꯆꯥꯏ ꯆꯥꯏꯈ꯭ꯔꯦ꯫ ꯑꯂꯤꯒ ꯅꯣꯚꯥꯒꯗꯨ ꯌꯦꯡꯊꯣꯔꯛꯏ꯫ ꯌꯦꯡꯂꯝꯕꯁꯤꯡꯗꯨ ꯃꯥꯡꯅꯈ꯭ꯔꯦ꯫ ꯑꯅꯤꯗꯨ ꯃꯄꯥꯟꯗ ꯊꯣꯛꯂꯛꯏ꯫ ꯔꯤꯁꯤ ꯌꯥꯝ ꯅꯨꯡꯉꯥꯏꯇꯅ ꯍꯥꯏꯔꯛꯏ, "ꯅꯣꯏ ꯑꯅꯤꯒꯤꯗꯤ ꯊꯦꯝꯕꯤꯅꯕ, ꯅꯨꯡꯁꯤꯕꯤꯅꯕ ꯂꯩ꯫ ꯑꯩꯒꯤꯗꯤ ꯀꯗꯥꯏ?" ꯆꯨꯝꯂꯦꯟꯁꯨ ꯁꯠ ꯈꯨꯝꯂꯛꯏ, "ꯑꯩ ꯂꯩꯁꯤꯗꯤ꯫" ꯃꯈꯣꯏ ꯄꯨꯂꯞ ꯆꯨꯝꯂꯦꯟꯗ ꯌꯦꯡꯂꯛꯏ꯫ ꯆꯨꯝꯂꯦꯟ ꯈꯔ ꯏꯀꯥꯏꯅ ꯂꯦꯞꯄꯤ, ꯅꯣꯛꯐꯦꯠ ꯅꯣꯛꯐꯦꯠꯀꯁꯨ ꯇꯧꯏ꯫ ꯔꯤꯁꯤ ꯌꯥꯝ ꯍꯔꯥꯎꯅ, "ꯑꯁꯦꯡꯕꯩ, ꯅꯪ ꯑꯩꯕꯨ ꯅꯨꯡꯁꯤꯕ꯭ꯔꯣ?" ꯆꯨꯝꯂꯦꯟ ꯅꯣꯛꯐꯦꯠ ꯇꯧꯔꯒ, "ꯎꯝ, ꯅꯨꯡꯁꯤꯌꯦ꯫ ꯄꯥꯝꯁꯨ ꯌꯥꯝ ꯄꯥꯝꯃꯦ꯫" ꯔꯤꯁꯤ ꯍꯔꯥꯎꯕꯅ ꯂꯣꯏꯔꯦ꯫ ꯂꯩꯔꯤꯕꯁꯤꯡꯗꯨꯗꯤ ꯄꯨꯡꯉꯛ ꯉꯛꯈ꯭ꯔꯦ꯫ ꯅꯣꯚꯥ ꯆꯨꯝꯂꯦꯟꯅ ꯈꯪꯂꯝꯃꯤꯕꯗꯨ ꯉꯛꯄꯅ ꯂꯣꯏꯔꯦ꯫ ꯅꯣꯚꯥꯅ, "ꯅꯥꯎꯃꯆꯥ, ꯑꯁꯦꯡꯀꯤꯔꯣ?" ꯆꯨꯝꯂꯦꯟ ꯏꯀꯥꯏꯅ ꯇꯞꯅ ꯍꯥꯏꯔꯛꯏ, "ꯑꯁ, ꯂꯥꯛꯑꯣ, ꯅꯪ ꯑꯩ ꯔꯨꯝꯗ ꯂꯩꯔꯗꯣꯏꯅꯦ꯫ ꯑꯩ ꯈꯛꯇꯅꯦꯕ꯫" ꯑꯁꯤ ꯍꯥꯏꯗꯨꯅ ꯔꯤꯁꯤꯒꯤ ꯈꯨꯗꯥꯡꯗꯨ ꯄꯥꯏꯗꯨꯅ ꯆꯤꯡꯏ꯫ ꯑꯁꯤ ꯍꯥꯏꯗꯨꯅ ꯔꯤꯁꯤꯒꯤ ꯈꯨꯗꯥꯡꯗꯨ ꯄꯥꯏꯗꯨꯅ ꯆꯤꯡꯏ꯫ ꯔꯤꯁꯤ ꯅꯣꯚꯥ ꯈꯣꯏꯗ ꯌꯦꯡꯂꯛꯏ, ꯑꯗꯨꯒ ꯇꯞꯅ ꯍꯥꯏꯔꯛꯏ, "ꯍꯣꯏ꯫" ꯆꯨꯝꯂꯦꯟ ꯔꯤꯁꯤꯕꯨ ꯄꯨꯗꯨꯅ ꯆꯠꯈ꯭ꯔꯦ꯫ ꯂꯩꯔꯤꯕꯁꯤꯡꯗꯨ ꯃꯌꯥ ꯀꯥꯗꯨꯅ ꯌꯦꯡꯍꯧꯏ꯫ ꯑꯂꯤ ꯅꯣꯚꯥꯒꯤ ꯃꯅꯥꯛꯇ ꯈꯔ ꯆꯪꯁꯤꯟꯗꯨꯅ, "ꯊꯣꯏ, ꯆꯪꯉꯁꯤ ꯂꯥꯛꯑꯣ꯫" ꯅꯣꯚꯥꯅ, "ꯍꯣꯏ꯫" ꯑꯅꯤꯗꯨꯁꯨ ꯔꯨꯝ ꯃꯅꯨꯡꯗ ꯆꯪꯈ꯭ꯔꯦ꯫ ꯔꯣꯍꯤꯠꯅ, "ꯏꯕꯥꯅꯤꯗꯤ ꯆꯪꯉꯔꯣꯏꯗ꯭ꯔꯥ?" ꯖꯦꯝꯁꯅ, "ꯑꯧ, ꯆꯪꯉꯁꯦ꯫" ꯑꯅꯤꯗꯨ ꯆꯪꯈ꯭ꯔꯦ꯫ ꯑꯃꯔ ꯃꯈ꯭ꯋꯥꯡꯗꯨ ꯃꯦꯠꯂꯒ, "ꯑꯦ, ꯑꯩꯒꯤꯗꯤ ꯃꯈꯥꯗ꯫" ꯑꯁꯤ ꯍꯥꯏꯗꯨꯅ ꯃꯈꯥ ꯀꯨꯝꯊꯔꯛꯏ꯫ ꯑꯔꯨꯟ ꯒꯥꯔꯤꯗꯨ ꯁꯨꯃꯥꯡꯗ ꯈꯥꯝꯂꯝꯂꯒ ꯑꯁꯥꯎꯕꯒꯤ ꯁꯛꯇꯝꯗ ꯀꯨꯝꯊꯔꯛꯏ, ꯑꯗꯨꯒ ꯒꯥꯔꯤꯒꯤ ꯊꯣꯡꯗꯨ ꯃꯈꯣꯜ ꯊꯣꯛꯅ ꯊꯤꯡꯖꯤꯜꯂꯤ, ꯑꯗꯨꯒ ꯏꯃꯨꯡꯗ ꯆꯪꯂꯛꯏ꯫ ꯁꯅꯥ ꯆꯥꯛꯈꯨꯝꯗ ꯆꯥꯛ ꯊꯣꯡꯂꯤ꯫ ꯒꯥꯔꯤꯒꯤ ꯃꯈꯣꯜ ꯑꯗꯨ ꯇꯥꯕꯗ ꯃꯤꯍꯨꯜꯒ ꯑꯥ ꯌꯧꯈ꯭ꯔꯦ꯫ "ꯍꯩꯃꯥ, ꯃꯣꯏ ꯄꯥꯕꯨꯡ ꯂꯥꯛꯑ ꯃꯥꯜꯂꯦ꯫" ꯁꯅꯥ ꯑꯁꯤ ꯍꯥꯏꯗꯨꯅ ꯒ꯭ꯌꯥꯁꯇꯨ ꯃꯨꯊꯠꯂꯒ ꯊꯣꯛꯂꯛꯏ꯫ ꯑꯔꯨꯟ ꯃꯆꯥꯒꯤ ꯔꯨꯝꯗ ꯆꯪꯂꯛꯏ, ꯑꯗꯨꯒ ꯂꯋꯥꯏꯗ ꯍꯦꯛꯇ ꯂꯥꯛꯂꯛꯏ꯫ "ꯏꯕꯨꯡꯉꯣ!" ꯈꯥ ꯉꯥꯟꯕ ꯈꯪꯄ꯭ꯔꯦꯛ ꯍꯦꯛ ꯈꯪꯉꯤ꯫ ꯒꯦꯝ ꯁꯥꯟꯅꯔꯝꯕ ꯐꯣꯟꯗꯨ ꯊꯥꯗꯈꯤ, ꯃꯈꯥꯗꯗꯤ ꯇꯥꯍꯧꯗ꯭ꯔꯦ, ꯕꯦꯗꯇ ꯇꯥꯗꯨꯅ ꯂꯩ꯫ ꯈꯥ ꯉꯥꯟꯕ ꯀꯩꯁꯨ ꯈꯟꯗꯅ ꯃꯣꯡ ꯍꯥꯗꯅ ꯍꯥꯏꯔꯛꯏ, "ꯀꯩꯅꯣ ꯄꯥꯕꯨꯡ, ꯑꯗꯨꯛ ꯀꯟꯅ ꯂꯥꯎꯔꯤꯗꯨꯅ?" ꯑꯔꯨꯟ ꯃꯌꯥ ꯆꯤꯛꯂꯒ, "ꯃꯤꯅ ꯉꯥꯡꯂꯤꯁꯤ ꯀꯩ ꯂꯩꯒꯦ ꯈꯟꯕ ꯅꯠꯇꯦꯅꯦ ꯍꯥ?" ꯁꯅꯥ ꯄꯥꯈꯠꯅ ꯆꯪꯁꯤꯜꯂꯛꯏ꯫ ꯑꯔꯨꯟꯅ, "ꯅꯪ ꯁ꯭ꯀꯨꯜ ꯆꯠꯇꯕ ꯅꯨꯃꯤꯠ ꯀꯌꯥꯅꯤ ꯁꯨꯔꯒꯦ ꯍꯥ?" ꯁꯅꯥꯅ ꯈꯨꯝꯂꯛꯏ, "ꯃꯣꯏ ꯄꯥꯕꯨꯡ, ꯀꯩꯗꯧꯔꯒꯦ?" ꯑꯔꯨꯟ ꯃꯌꯥ ꯆꯤꯛꯂꯒ, "ꯅꯆꯥꯁꯦ ꯁ꯭ꯀꯨꯜ ꯆꯠꯇꯕ ꯅꯨꯃꯤꯠ ꯀꯌꯥꯅꯤ ꯁꯨꯔꯦ? ꯅꯪꯕꯨ ꯑꯩꯉꯣꯟꯗꯅ ꯁ꯭ꯀꯨꯜ ꯆꯠꯂꯤ ꯍꯥꯏꯗꯥꯏꯅꯦ?" ꯁꯅꯥꯅ, "ꯀꯩꯅꯣ ꯃꯣꯏ ꯄꯥꯕꯨꯡ, ꯑꯩꯉꯣꯟꯗ ꯑꯃꯨꯛ ꯑꯣꯟꯁꯤꯟꯕꯤꯔꯛꯏꯁꯤꯕꯣ?" ꯈꯥ ꯉꯥꯟꯕ ꯃꯃꯥꯒꯤ ꯇꯨꯡꯗ ꯆꯪꯁꯤꯟꯗꯨꯅ ꯂꯣꯠꯂꯤ꯫ ꯑꯔꯨꯟꯅ, "ꯍꯦ, ꯂꯨꯝꯕꯅ ꯀꯥꯟꯅꯔꯣꯏ, ꯊꯣꯛꯂꯛꯑꯣ!" ꯈꯥ ꯉꯥꯟꯕ ꯃꯃꯥꯒꯤ ꯃꯔꯨꯝꯗ ꯍꯦꯟꯅ ꯆꯪꯁꯤꯜꯂꯤ꯫ ꯃꯥꯒꯤꯗꯨ ꯃꯄꯥꯕꯨ ꯀꯤꯔꯤꯕ꯭ꯔꯥ, ꯎꯁꯤꯠꯇꯕ꯭ꯔꯥ ꯈꯪꯗꯦ꯫ ꯑꯔꯨꯟꯅ, "ꯅꯪ ꯁ꯭ꯀꯨꯜ ꯆꯠꯀꯦ ꯍꯥꯏꯕ꯭ꯔꯥ, ꯆꯠꯂꯣꯏ ꯍꯥꯏꯕ꯭ꯔꯥ? ꯅꯪꯅ ꯑꯁꯨꯃꯥꯏꯅ ꯇꯧꯅꯤ ꯈꯪꯂꯝꯃꯕꯗꯤ ꯄꯤꯛꯂꯤꯉꯩꯗ ꯍꯥꯠꯇꯣꯛꯂꯝꯒꯗꯕꯅꯤ꯫" ꯁꯅꯥ ꯈꯣꯟꯗꯨ ꯀꯜꯂꯞ, "ꯀꯩꯅꯣꯗ ꯃꯣꯏ ꯄꯥꯕꯨꯡ? ꯑꯉꯥꯡꯁꯤꯗ ꯑꯗꯨꯒꯨꯝꯕ ꯋꯥꯍꯩ꯫ ꯃꯣꯏ ꯄꯥꯕꯨꯡ ꯈꯛꯇꯅ ꯄꯣꯛꯄ꯭ꯔꯣ? ꯑꯩꯅ ꯄꯣꯛꯂꯤꯅꯦ꯫ ꯀꯩꯅꯣꯅꯦ?" ꯑꯔꯨꯟ ꯑꯆꯥꯛꯄ ꯃꯩꯗ ꯘꯤ ꯍꯩꯕꯒꯨꯝ ꯊꯣꯛꯈ꯭ꯔꯦ꯫ ꯇꯤꯈꯠꯇꯅ ꯂꯥꯎꯔꯛꯏ, "ꯃꯃꯥ!" ꯁꯅꯥ ꯆꯞ ꯂꯦꯞꯄꯤ꯫ ꯑꯔꯨꯟꯅ, "ꯅꯪ ꯍꯌꯦꯡꯗꯒꯤ ꯁ꯭ꯀꯨꯜ ꯆꯠꯀꯗꯕꯅꯤ꯫" ꯈꯥ ꯉꯥꯟꯕ ꯃꯀꯣꯛꯇꯨ ꯂꯨꯛꯊꯔꯒ ꯂꯩ꯫ ꯑꯔꯨꯟ ꯃꯆꯥꯗ ꯁꯥꯎꯅ ꯑꯃꯨꯛꯇꯪ ꯃꯤꯠ ꯈꯥꯅ ꯌꯦꯡꯂꯝꯂꯒ ꯊꯣꯛꯈ꯭ꯔꯦ꯫ ꯁꯅꯥ ꯃꯆꯥꯗ ꯍꯥꯏꯔꯛꯏ, "ꯏꯕꯨꯡꯉꯣ꯫" ꯈꯥ ꯉꯥꯟꯕ ꯃꯃꯥꯗ ꯌꯦꯡꯂꯛꯏ꯫ ꯁꯅꯥꯅ, "ꯏꯕꯨꯡꯉꯣ, ꯅꯪꯁꯨ ꯅꯄꯥꯅ ꯍꯥꯏꯕꯗꯨ ꯈꯔꯗꯤ ꯌꯥꯔꯣꯗꯅ꯫ ꯍꯌꯦꯡꯗꯩꯗꯤ ꯁ꯭ꯀꯨꯜ ꯂꯦꯞꯄꯅꯨꯀꯣ꯫" ꯈꯥ ꯉꯥꯟꯕ ꯀꯔꯤ ꯈꯜꯂꯒ ꯈꯨꯝꯂꯛꯂꯤꯕꯅꯣ ꯈꯪꯗꯦ꯫ "ꯏꯃꯥ, ꯑꯩ ꯁ꯭ꯀꯨꯜꯁꯨ ꯆꯠꯂꯒꯦ꯫ ꯍꯣꯁꯇꯦꯜꯗꯁꯨ ꯐꯖꯅ ꯂꯩꯔꯒꯦ꯫" ꯁꯅꯥ ꯃꯆꯥꯒꯤ ꯋꯥꯍꯩꯗꯨꯗ ꯉꯛꯄꯁꯨ ꯐꯥꯎꯏ, ꯅꯨꯡꯉꯥꯏꯕꯁꯨ ꯐꯥꯎꯏ, ꯅꯣꯛꯐꯦꯠꯁꯨ ꯇꯧꯗꯨꯅ ꯍꯥꯏꯔꯛꯏ, "ꯑꯗꯨꯅꯤꯗꯅ ꯃꯆꯥ ꯍꯥꯏꯁꯦ, ꯃꯃꯥ ꯃꯄꯥꯅ ꯍꯥꯏꯕ ꯏꯟꯒꯗꯕꯅꯤ꯫ ꯑꯗꯨꯗꯤ ꯅꯣꯏ ꯄꯥꯕꯨꯡꯗ ꯍꯥꯏꯅꯔꯨꯈꯤꯒꯦꯀꯣ꯫" ꯁꯅꯥ ꯑꯁꯤ ꯍꯥꯏꯗꯨꯅ ꯊꯣꯛꯈ꯭ꯔꯦ꯫ ꯈꯥ ꯉꯥꯟꯕ ꯀꯔꯤꯕꯨ ꯈꯜꯂꯤꯕꯅꯣ, ꯀꯔꯤꯕꯨ ꯇꯧꯔꯤꯕꯅꯣ? ꯃꯤꯀꯨꯞ ꯑꯁꯤꯗ ꯎꯔꯛꯂꯤ ꯅꯣꯛꯐꯦꯠ ꯇꯧꯕ ꯆꯤꯝꯕꯥꯜ, ꯇꯉꯥꯡꯂꯕꯤ ꯈꯖꯥꯏ, ꯅꯤꯡꯊꯤꯔꯕ ꯃꯥꯏꯊꯣꯡ ꯑꯗꯨꯒꯤ ꯗꯤꯝꯄꯜ ꯑꯗꯨꯅ ꯑꯎꯕ ꯈꯨꯗꯤꯡꯃꯛ ꯉꯥꯎꯍꯜꯂꯒꯦ, ꯆꯪꯍꯜꯂꯒꯦ ꯍꯥꯏꯕꯒꯤ ꯃꯇꯥꯒꯨꯝ ꯇꯧꯔꯛꯂꯤ꯫ ꯁꯖꯤ ꯃꯤꯇꯥꯕꯨ ꯉꯝꯖꯕꯤ ꯃꯤꯠꯌꯦꯡ ꯑꯗꯨꯅ ꯑꯎꯕ ꯈꯨꯗꯤꯡꯒꯤ ꯊꯃꯣꯏꯕꯨ ꯍꯨꯔꯔꯦ꯫ ꯇꯥꯟꯖꯥ ꯑꯁꯤꯗ ꯀꯗꯥꯏꯗꯒꯤ ꯄꯥꯏꯁꯤꯜꯂꯛꯄꯅꯣ ꯈꯪꯗꯦ, ꯑꯂꯤ ꯆꯪꯁꯤꯜꯂꯛꯇꯨꯅ ꯅꯣꯕꯥꯕꯨ ꯄꯨꯗꯨꯅ ꯆꯠꯈꯤ꯫ ꯇꯨꯝꯃꯨꯔ ꯃꯥꯜꯂꯦ, ꯃꯀꯣꯛꯇꯨ ꯄꯥꯏꯔꯒ, "ꯑꯁ!" ꯑꯁꯤ ꯍꯥꯏꯗꯨꯅ ꯍꯧꯒꯠꯂꯛꯏ, ꯑꯗꯨꯒ ꯋꯥꯁꯔꯨꯝꯗ ꯆꯪꯈ꯭ꯔꯦ꯫